ꯑꯁꯤꯗꯤ ꯃꯌꯥꯝꯒꯤ ꯃꯐꯝꯗ ꯑꯩ ꯀꯩꯒꯨꯝꯕ ꯑꯃꯈꯛꯇꯪ ꯍꯥꯏꯖꯒꯦ ꯑꯩꯒꯤ ꯄꯨꯟꯁꯤꯗ ꯍꯧꯈꯤꯕ ꯑꯩꯒꯤ ꯄꯨꯟꯁꯤꯗ ꯐꯥꯒꯤ ꯖꯨꯒꯥꯏ ꯇꯧꯔꯒ ꯑꯗꯣꯝꯒꯤ ꯆꯤꯟꯕꯥꯟꯗ ꯃꯣꯃꯣꯟ ꯃꯤꯅꯣꯛ ꯀꯌꯥ ꯅꯣꯛꯍꯜꯂꯝꯕ ꯌꯥꯏ ꯇꯧꯕꯇꯕꯨ ꯉꯁꯤꯒꯤ ꯅꯨꯃꯤꯠ ꯑꯁꯤꯗ ꯑꯩꯒꯤ ꯊꯃꯣꯏꯗ ꯌꯥꯝꯅ ꯑꯋꯥꯕ ꯄꯨꯕ ꯉꯝꯃꯣꯏꯗꯕ ꯄꯣꯠꯂꯨꯝ ꯑꯃ ꯍꯥꯏꯇꯥꯔꯦ ꯉꯁꯤꯃꯨꯛ ꯋꯥꯕ ꯑꯩꯅ ꯍꯦꯛ ꯄꯣꯛꯄꯗꯒꯤ ꯉꯁꯤꯃꯨꯛ ꯋꯥꯕꯁꯦ ꯑꯩ ꯊꯦꯡꯅꯗ꯭ꯔꯤ ngasi numidang wairam pung taruk muk tarak ba do ida tasengna hairabada thoiba thodok asi asengba asi numidang wairam asengna thokhiba thodok ni mage punsida miyamgi ngayhak noknaba miyamda phagi jugai tawraga nungai jabani samni ꯑꯗꯨꯕꯨ ꯉꯁꯤꯒꯤ ꯊꯣꯛꯈ꯭ꯔꯤꯕ ꯊꯧꯗꯣꯛ ꯑꯁꯤ ꯇꯁꯦꯡꯅ ꯌꯥꯝꯅ ꯅꯨꯡꯉꯥꯏꯇꯕ ꯊꯧꯗꯣꯛꯅꯤ ꯀꯔꯤ ꯀꯔꯝꯕ ꯊꯧꯗꯣꯛ ꯊꯣꯛꯈꯤ ꯍꯥꯏꯕꯗꯨ ꯃꯤꯌꯥꯝꯁꯨ ꯁꯣꯏꯗꯅ ꯈꯪꯅꯤꯡꯂꯝꯒꯅꯤ मधु खंगनबगिदमक मियामना सिको ऐप डाउनलोड तौसिबिगे एकदम इन्होंने वक्त बदल दिया जज्बात बदल दिए जिंदगी बदल दी